ꯇꯥꯕꯤꯔꯤꯕꯁꯤꯡꯕꯨ ꯃꯥꯏꯆꯧ ꯇꯔꯦꯠꯀꯤ ꯄꯨꯟꯁꯤ ꯋꯥꯔꯤꯅ ꯏꯀꯣꯛꯅꯅ ꯈꯨꯔꯨꯝꯖꯔꯤ꯫ ꯉꯁꯤꯗꯤ ꯃꯌꯥꯝꯒꯤ ꯃꯐꯝꯗ ꯃꯥꯏꯆꯧ ꯇꯔꯦꯠꯀꯤ ꯃꯅꯨꯡꯗ ꯃꯥꯏꯆꯧ ꯃꯀꯣꯛ ꯑꯣꯏꯔꯤꯕ ꯏꯄꯨ ꯂꯧꯔꯦꯝꯕꯝ ꯈꯣꯡꯅꯥꯡꯊꯥꯕꯒꯤ ꯄꯨꯟꯁꯤ ꯋꯥꯔꯤ ꯃꯇꯦꯛ ꯑꯃꯇꯪ ꯃꯌꯥꯝꯒꯤ ꯊꯧꯒꯜ ꯐꯪꯖꯔꯤ꯫ ꯑꯔꯥꯟ ꯑꯍꯨꯏ ꯂꯪꯖ ꯏꯔꯥꯜ ꯄꯨꯝꯅꯃꯛ ꯇꯥꯕꯤꯔꯤꯕꯁꯤꯡꯅ ꯉꯥꯛꯄꯤꯒꯅꯤ꯫ ꯃꯥꯏꯆꯧ ꯂꯧꯔꯦꯝꯕꯝ ꯈꯣꯡꯅꯥꯡꯊꯥꯕ ꯄꯣꯛꯄꯒꯤ ꯃꯐꯝꯗꯤ ꯊꯧꯕꯥꯜ ꯀꯩꯊꯦꯜꯗꯒꯤ ꯅꯣꯡꯄꯣꯛ ꯃꯥꯏꯀꯩꯗ ꯀꯤꯂꯣꯃꯤꯇꯔ 5-6 ꯆꯠꯂꯒ ꯂꯩꯕ ꯃꯐꯝ ꯂꯧꯔꯦꯝꯕꯝ ꯍꯥꯏꯔꯤꯕ ꯈꯨꯜꯗꯅꯤ꯫ ꯈꯣꯡꯅꯥꯡꯊꯥꯕ ꯅꯤꯡꯊꯧ ꯄꯥꯝꯍꯩꯕ ꯃꯇꯝꯒꯤ ꯃꯥꯏꯆꯧ ꯃꯀꯣꯛꯅꯤ꯫ ꯁꯥꯟꯇꯤꯗꯥꯁ ꯒꯣꯁꯥꯏꯅ ꯃꯅꯤꯄꯨꯔꯗ ꯂꯥꯛꯇꯨꯅ ꯄꯥꯝꯍꯩꯕꯕꯨ ꯍꯤꯟꯗꯨ ꯔꯥꯃꯥꯟꯗꯤ ꯙꯔꯃ ꯂꯧꯍꯜꯂꯕ ꯃꯇꯨꯡꯗ ꯃꯥꯏꯆꯧ ꯈꯣꯡꯅꯥꯡꯊꯥꯕꯕꯨ ꯃꯍꯥꯛꯀꯤ ꯄꯟꯗꯤꯠ ꯑꯣꯏꯕ ꯐꯝꯗꯒꯤ ꯊꯩꯗꯣꯛꯄ ꯍꯧꯈꯤ꯫ ꯂꯥꯏꯅꯤꯡ ꯂꯥꯏꯁꯣꯜꯒꯤ ꯊꯧꯔꯝ ꯈꯨꯗꯤꯡꯃꯛ ꯁꯥꯟꯇꯤꯗꯥꯁ ꯒꯣꯁꯥꯏꯅ ꯄꯥꯏꯁꯤꯟꯈꯤ꯫ ꯄꯥꯝꯍꯩꯕ ꯒꯔꯤꯕ ꯅꯤꯋꯥꯁ ꯅꯤꯡꯊꯧꯅ ꯄꯥꯟꯕ ꯃꯇꯝ ꯆꯍꯤ ꯑꯁꯤ ꯈ꯭ꯔꯤꯁꯇ 1387 1897ꯅꯤ ꯍꯥꯏꯕꯗꯤ ꯆꯍꯤ 38 ꯅꯤꯡꯊꯧ ꯑꯣꯏꯅ ꯄꯥꯟꯈꯤ꯫ ꯏꯪ ꯀꯨꯝꯖꯥ 1865 ꯂꯝꯇꯥ ꯊꯥꯒꯤ 12ꯅꯤ ꯄꯥꯟꯕ ꯅꯣꯡꯃꯥꯏꯖꯤꯡ ꯅꯨꯃꯤꯠꯇ ꯈꯣꯡꯅꯥꯡꯊꯥꯕ ꯄꯣꯛꯈꯤ ꯍꯥꯏ꯫ ꯃꯍꯥꯛꯀꯤ ꯁꯥꯒꯩꯗꯤ ꯂꯧꯔꯦꯝꯕꯝꯅꯤ꯫ ꯃꯍꯥꯛꯄꯨ ꯄꯣꯛꯄ ꯃꯄꯥꯒꯤ ꯃꯃꯤꯡꯗꯤ ꯈꯨꯟꯄꯨꯔꯦꯟ ꯑꯁꯨꯞꯄ ꯀꯧꯏ꯫ ꯃꯃꯥꯒꯤ ꯃꯃꯤꯡꯗꯤ ꯂꯩꯃ ꯏꯔꯦꯟꯇꯣꯝꯕꯤ ꯀꯧꯏ꯫ ꯂꯧꯔꯦꯝꯕꯝ ꯁꯥꯒꯩ ꯑꯁꯤ ꯃꯉꯥꯡ ꯅꯤꯡꯊꯧꯖꯥ ꯌꯦꯛꯁꯂꯥꯏꯒꯤ ꯃꯅꯨꯡ ꯆꯜꯂꯤ꯫ ꯇꯥꯏꯕꯪꯄꯥꯟꯕꯕꯨ ꯁꯦꯝꯕꯤꯔꯤꯕ ꯃꯄꯨ ꯒꯨꯔꯨ ꯁꯤꯗꯕꯅ ꯀꯪꯂꯥ ꯃꯅꯨꯡꯗ ꯍꯧꯕ ꯈꯣꯡꯅꯥꯡ ꯄꯥꯝꯕꯤ ꯑꯃ ꯐꯨꯛꯂꯒ ꯊꯥꯎ ꯍꯥꯏꯕ ꯋꯥꯐꯝ ꯑꯗꯨ ꯏꯄꯨ ꯈꯣꯡꯅꯥꯡꯊꯥꯕ ꯃꯥꯏꯆꯧꯅ ꯄꯥꯡꯊꯣꯛꯈꯤ꯫ ꯈꯣꯡꯅꯥꯡ ꯊꯥꯈꯤꯕ ꯃꯐꯝ ꯑꯗꯨꯗꯤ ꯑꯣꯜ ꯀꯁꯥꯔ ꯂꯝꯕꯤꯗ ꯆꯠꯂꯒ ꯃꯐꯝ ꯑꯃ ꯂꯩ꯫ ꯃꯐꯝ ꯑꯗꯨꯒꯤ ꯃꯃꯤꯡꯗꯤ ꯈꯨꯌꯣꯜ ꯍꯥꯎꯕ ꯍꯥꯏꯅ ꯀꯧꯏ ꯍꯥꯏ꯫ ꯀꯪꯂꯩ ꯅꯤꯡꯊꯧ ꯃꯩꯗꯤꯡꯉꯨꯒꯤ ꯂꯩꯅꯕ ꯁꯪꯂꯦꯟ ꯁꯥꯕꯒꯤ ꯖꯇ꯭ꯔꯥ ꯍꯨꯟꯕ ꯀꯌꯥ, ꯑꯁꯣꯏꯕ ꯑꯄꯟꯕ ꯀꯌꯥ ꯂꯩꯈꯤ꯫ ꯑꯁꯣꯏꯕꯁꯤꯡ ꯑꯗꯨ ꯏꯄꯨ ꯈꯣꯡꯅꯥꯡꯊꯥꯕꯅ ꯆꯨꯝꯊꯣꯛꯄꯤꯈꯤ꯫ ꯖꯇ꯭ꯔꯥ ꯍꯨꯟꯕꯒꯤ ꯊꯕꯛ ꯊꯧꯔꯝꯁꯨ ꯃꯍꯥꯛꯅ ꯌꯥꯝꯅ ꯆꯨꯝꯅ ꯄꯥꯡꯊꯣꯛꯈꯤ꯫ ꯇꯁꯦꯡꯅ ꯍꯥꯏꯔꯒꯗꯤ ꯏꯄꯨ ꯈꯣꯡꯅꯥꯡꯊꯥꯕ ꯃꯇꯝ ꯂꯩꯕ ꯈꯤꯕꯤꯛꯇ ꯈꯣꯡꯅꯥꯡ ꯄꯥꯝꯕꯤꯒꯤ ꯃꯈꯥꯗ ꯂꯥꯏꯅꯤꯡ ꯂꯥꯏꯁꯣꯜ ꯇꯧꯕ ꯃꯤꯁꯛꯅꯤ꯫ ꯈꯣꯡꯅꯥꯡ ꯄꯥꯝꯕꯤꯒꯤ ꯃꯈꯥꯗ ꯂꯥꯏꯅꯤꯡ ꯂꯥꯏꯁꯣꯜ ꯇꯧꯕ ꯃꯔꯝꯅ ꯂꯥꯏꯅꯤꯡ ꯄꯔꯩ ꯆꯦꯠꯄ ꯉꯝꯕ ꯃꯥꯏꯆꯧ ꯑꯆꯧꯕ ꯑꯃ ꯑꯣꯏꯈꯤꯕꯅꯤ꯫ ꯏꯄꯨ ꯈꯣꯡꯅꯥꯡꯊꯥꯕꯅ ꯊꯥꯕ ꯈꯣꯡꯅꯥꯡ ꯄꯥꯝꯕꯤꯒꯤ ꯑꯉꯛꯄ ꯋꯥꯔꯤ ꯀꯌꯥ ꯂꯩ꯫ ꯋꯥꯔꯤꯁꯤꯡꯒꯤ ꯃꯅꯨꯡꯗ ꯑꯃꯗꯤ ꯑꯁꯨꯝꯅ ꯇꯧꯏ꯫ ꯈꯣꯡꯅꯥꯡꯊꯥꯕꯅ ꯊꯥꯕ ꯈꯣꯡꯅꯥꯡ ꯄꯥꯝꯕꯤ ꯑꯗꯨ ꯃꯄꯨꯡ ꯃꯔꯩ ꯐꯥꯔꯕ ꯄꯥꯝꯕꯤ ꯑꯣꯏꯈꯤ ꯑꯃꯗꯤ ꯂꯥꯏ ꯑꯣꯏꯔꯕ ꯄꯥꯝꯕꯤ ꯑꯣꯏꯈꯤ꯫ ꯃꯁꯤꯒꯤ ꯅꯨꯡꯒꯤ ꯑꯣꯏꯕ ꯋꯥꯍꯟꯊꯣꯛꯇꯤ ꯈꯣꯡꯅꯥꯡ ꯄꯥꯝꯕꯤ ꯅꯠꯇꯔꯦ, ꯆꯤꯉꯨ ꯂꯥꯏ ꯑꯣꯜꯂꯕ ꯈꯣꯡꯅꯥꯡ ꯄꯥꯝꯕꯤ ꯑꯣꯏꯔꯦ꯫ ꯂꯧꯔꯦꯝꯕꯝ ꯈꯣꯡꯅꯥꯡꯊꯥꯕꯅ ꯈꯣꯡꯅꯥꯡ ꯄꯥꯝꯕꯤ ꯑꯁꯤꯕꯨ ꯊꯧꯒꯜ ꯇꯧꯖꯕ, ꯂꯥꯏ ꯑꯣꯏꯅ ꯅꯤꯡꯖꯕ, ꯅꯨꯃꯤꯠ ꯈꯨꯗꯤꯡꯒꯤ ꯊꯧꯒꯜ ꯇꯧꯖꯕ ꯃꯇꯝꯗ ꯅꯨꯃꯤꯗꯥꯡ ꯑꯍꯤꯡꯒꯤ ꯃꯇꯝꯗ ꯈꯣꯡꯅꯥꯡ ꯄꯥꯝꯕꯤ ꯑꯁꯤ ꯃꯥꯡꯕꯒꯤ ꯊꯧꯗꯣꯛ ꯀꯌꯥ ꯊꯦꯡꯅꯈꯤ꯫ ꯑꯉꯛꯄ ꯊꯧꯗꯣꯛꯁꯤꯡ ꯑꯗꯨ ꯈꯪꯅꯕ ꯂꯧꯔꯦꯝꯕꯝ ꯈꯣꯡꯅꯥꯡꯊꯥꯕꯅ ꯈꯣꯡꯅꯥꯡ ꯄꯥꯝꯕꯤ ꯑꯗꯨꯕꯨ ꯀꯣꯟꯗꯨꯅ ꯂꯥꯏꯅꯤꯡ ꯄꯔꯩ ꯆꯦꯠꯅ ꯅꯤꯡꯖꯈꯤ꯫ ꯃꯇꯝ ꯑꯗꯨꯗ ꯈꯪꯍꯧꯗꯅ ꯈꯣꯡꯅꯥꯡ ꯄꯥꯝꯕꯤ ꯑꯗꯣ ꯂꯣꯛꯇꯥꯛ ꯄꯥꯠꯂꯣꯝꯗ ꯄꯥꯏꯈꯤ ꯑꯃꯗꯤ ꯂꯣꯛꯇꯥꯛ ꯂꯥꯏꯖꯗ ꯏꯔꯨꯞꯂꯕ ꯃꯇꯨꯡꯗ ꯂꯥꯏ ꯃꯌꯥꯝ ꯑꯃ ꯋꯥ ꯇꯥꯅꯕ ꯂꯤꯅꯕ ꯍꯧꯈꯤ꯫ ꯊꯣꯛꯂꯤꯕ ꯃꯑꯣꯡ ꯃꯇꯧ ꯑꯗꯣ ꯈꯣꯡꯅꯥꯡꯊꯥꯕꯅ ꯌꯦꯡꯈꯤ꯫ ꯆꯤꯉꯨ ꯂꯥꯏꯌꯥꯝꯁꯤꯡ ꯑꯗꯨꯅ ꯈꯣꯡꯅꯥꯡꯊꯥꯕꯕꯨ ꯀꯧꯁꯤꯟꯗꯨꯅ ꯂꯥꯏ ꯇꯤꯟꯅꯕ ꯑꯗꯨꯗ ꯌꯥꯎꯍꯟꯈꯤ꯫ ꯂꯥꯏ ꯇꯤꯟꯅꯕ ꯑꯗꯨꯗ ꯂꯥꯏꯌꯥꯝꯁꯤꯡꯅ ꯈꯣꯡꯅꯥꯡꯊꯥꯕꯕꯨ ꯈꯣꯡꯂꯩ ꯊꯥꯕ ꯍꯥꯏꯅ ꯃꯤꯡꯒꯧꯈꯤ꯫ ꯈꯣꯡꯂꯩ ꯊꯥꯕ ꯍꯥꯏꯕꯗꯤ ꯃꯇꯝꯒꯤ ꯈꯣꯡꯂꯩ ꯇꯥꯛꯄ ꯅꯠꯇ꯭ꯔꯒ ꯊꯣꯛꯂꯒꯗꯕ ꯊꯧꯗꯣꯛ ꯋꯥꯊꯣꯛ ꯍꯥꯟꯅ ꯍꯥꯏꯕ ꯉꯝꯕ ꯍꯥꯏꯕꯅꯤ꯫ ꯇꯨꯡꯗ ꯇꯧꯒꯗꯕ ꯃꯔꯨꯑꯣꯏꯕ ꯊꯕꯛꯁꯨ ꯇꯥꯛꯄ ꯉꯝꯕ ꯑꯃꯁꯨꯅꯤ꯫ ꯀꯔꯝꯅ ꯈꯣꯡꯅꯥꯡꯊꯥꯕꯅ ꯃꯥꯏꯆꯧ ꯃꯌꯥꯝꯒꯤ ꯃꯀꯣꯛ ꯑꯣꯏꯈꯤꯕꯅꯣ ꯍꯥꯏꯕꯗꯨꯒꯤ ꯃꯇꯥꯡꯗ ꯁꯝꯂꯞꯅ ꯅꯤꯡꯁꯤꯡꯖꯔꯤ꯫ ꯀꯪꯂꯥ ꯁꯪꯂꯦꯟꯗ ꯃꯥꯏꯆꯧꯒꯤ ꯃꯅꯨꯡꯗ ꯑꯃ ꯑꯣꯏꯔꯤꯕ ꯃꯣꯏꯔꯥꯡ ꯂꯜꯍꯥꯟꯕꯅ ꯏꯔꯥꯠ ꯊꯧꯅꯤ ꯊꯧꯗꯥ ꯈꯨꯗꯤꯡꯃꯛ ꯇꯧꯔꯝꯃꯤ꯫ ꯅꯣꯡꯃ ꯈꯣꯡꯅꯥꯡꯊꯥꯕꯅ ꯀꯪꯂꯥꯒꯤ ꯂꯥꯏꯐꯝ 119 ꯏꯔꯥꯠ ꯊꯧꯅꯤꯖꯒꯦ ꯂꯥꯛꯄꯗ
moirang lalhanba thengnaram laifam chamaga sutna nipal amadi nongda larin pakhangba thawni loiraba matungda khonang thabna ngahaktan otharami matang aduda moirang lalhanbana khonang thaba karamba miyoino haiba khangba pambadagi karigumba angakpa ama utlamki moirang lalhanbana ising pun athanba ama puthoklaga ising thanna yawba pun adugi maning hutoktuna ising marik amata ising pungi maningda tahandaba ising pun athanba adumayeng tahanduna thamba adu khonang thabada utlami khonang thabana madu yenglaba matungda mahaksu yamna angakpa ama moirang lalhanbada utke haina ningkhare adudagi mahakna ising pun thanna yawba patra do ising pungi mawung mana khinduna lephanduna thamki madu ubada moirang lalhanba yamna angakpa ama oiki adudagi moirang lalhanbana khonang thabana heli wangi haiba khangki madudagi khonang thabada iyamba haina kauki hiyang hirel hi tongduna pamhaiba santidas khonang thaba amadi hi maiba makhoi mari loktak yaure loktak khongbal yaurakpa matamda khanghaudana hiyang hirena loktak patta hauriba sarang sing chingduna charakpa santidas pamhaibana uki maduda natana hi ado nik lupki haina tawraki khudong thiba tagadore haiduna pamhaibana napal kana thang achoba ama puthoklaga hikokta yanki hikokta thangna yanbadagi hikoktagi i yamna thoklaki angakpasing adu uraba matungda khonang thabna irat thawni tawduna makhutna hikokta nanduna ikeng thokliba ado khakhanki aduga thangna yanbagi dakfam adusu taisinaba haukhre charang saramba hi niklamba adu phakre madudagi fobala khulda thungle ngahak pothaduna utong chak chanaba sem saba hauki matam adumaktada kanglada maihau langpok thoki maihau langpoki thaudoksing thokpa ado khonang thabagi masada fauki maduda mathwai nungaitana leiba ado pamhaibana urami ipu kari tawre haina hanglaki kanglei sana langpau kangadawri ningthau machasing machet tanagadawri haina khonang thabana phongdoki santidas na haiki iningthau machin thiba wani khonang thabagi khudak adumaktada konungdagi miyoi singna sagol tongduna laklaga kangla mai chakri haina paudamki makhoi punna halaklaba matungda khonang thabana sana konung mai chakpa adu muthatki khonang thabana pamhaiba ningthaugi yaifanaba kaya tawragasu pamhaibana ni santidas ki yaka yengduna thabak thaurang kaya pangthokpa hauki khonang thababu mirai biba hauki wahaigi asoiba thiduna khonang thababu phuba cheba tauki khonang thaba awa ana kaya matomta khangki khonang thababu hatnaba thaurang kaya pamhaibana tauki adubu maichau gonok maihobana pamhaibagi phattaba khujil thaurang adu mang takhanki pamhaibana khonang thababu hatnaba hotnaragasu khonang thabanadi pamhaibabu nungsibi mangnaba taknaba sinbikide maduta natana santidas masagi oiba akanba sathiba laina nungsang thiril taba chonthaba harib tamthidaba laina sing asina narami santidas ki awaba khangma ngamdaba laina thirin hanjinba ngamdabado minungsi khangba migi awaba khangba khonang thabana lain biki thiril hakcha manungda hanjil hanki santidas ki laina phanbiki santidas na purakpa ramadip dharma laukraba pamhaibana maichau taret pu hatnabu hotnarakhi maduda khangba ngamdraduna maichau taret kangladagi chenba hauki santidas gosaina haibu wafam singdi
ꯀꯪꯂꯩꯄꯥꯛꯇ ꯃꯤꯑꯣꯏ ꯑꯃ ꯁꯤꯕ ꯊꯣꯛꯂꯒꯗꯤ ꯃꯤꯑꯣꯏ ꯑꯗꯨꯒꯤ ꯁꯔꯨꯒꯤ ꯎꯠ ꯅꯠꯇ꯭ꯔꯒ ꯁꯔꯨ ꯃꯆꯦꯠ ꯑꯃꯇꯪ ꯒꯪꯒꯥ ꯇꯨꯔꯦꯜꯗ ꯊꯥꯗꯕ ꯉꯝꯂꯒꯗꯤ ꯁꯤꯈ꯭ꯔꯤꯕ ꯃꯤ ꯑꯗꯨ ꯃꯨꯛꯇꯤ ꯍꯥꯏꯕꯗꯤ ꯑꯔꯥꯟꯈꯨꯕꯝ ꯐꯪꯏ ꯍꯥꯏꯕ ꯑꯁꯤꯅꯤ꯫ ꯊꯕꯛꯁꯤꯡ ꯑꯁꯤ ꯄꯥꯡꯊꯣꯛꯄ ꯍꯧꯔꯛꯈꯤ꯫ ꯑꯁꯤꯕ ꯐꯨꯝꯈ꯭ꯔꯕ ꯁꯔꯨ ꯃꯆꯦꯠ ꯂꯧꯕ ꯍꯥꯏꯕꯗꯤ ꯃꯪꯊꯣꯡ ꯍꯥꯡꯂꯦ, ꯊꯧꯛ ꯑꯁꯤ ꯂꯩꯕꯥꯛ ꯑꯋꯥꯕ ꯇꯥꯒꯅꯤ ꯍꯥꯏꯅ ꯈꯣꯡꯅꯥꯡ ꯊꯥꯕꯅ ꯄꯥꯝꯍꯩꯕꯗ ꯍꯥꯏꯈꯤ꯫ ꯃꯪꯊꯣꯡ ꯊꯤꯡꯖꯤꯟꯒꯗꯕꯅꯤ ꯍꯥꯏꯕ ꯈꯣꯡꯅꯥꯡ ꯊꯥꯕꯒꯤ ꯋꯥꯍꯩ ꯂꯩ꯫ ꯂꯨ ꯇꯤꯟꯅꯕ ꯃꯐꯝꯗ ꯈꯨꯟꯗꯥ ꯂꯩꯇꯥꯒꯅꯤ꯫ ꯃꯔꯝ ꯑꯁꯤꯅ ꯃꯩꯇꯩꯒꯤ ꯑꯁꯤꯕ ꯁꯔꯨ ꯃꯆꯦꯠ ꯎꯠ ꯃꯤꯔꯝ ꯂꯩꯕꯥꯛꯇ ꯊꯥꯗꯕ ꯐꯠꯇꯦ ꯍꯥꯏꯕ ꯈꯣꯡꯅꯥꯡ ꯊꯥꯕꯒꯤ ꯋꯥꯍꯩ ꯂꯩ꯫ ꯁꯥꯟꯇꯤꯗꯥꯁ ꯒꯣꯁꯥꯏꯅ ꯄꯨꯌꯥꯃꯩ ꯊꯥꯈꯤꯕꯒꯤ ꯐꯠꯇꯕ ꯑꯣꯏꯅ ꯂꯥꯏꯊꯨꯡ ꯄꯛꯄ ꯍꯧꯈꯤ꯫ ꯂꯥꯏꯊꯨꯡ ꯄꯛꯄ ꯐꯅꯕ ꯈꯣꯡꯅꯥꯡ ꯊꯥꯕꯗ ꯍꯥꯏꯖꯔꯝꯃꯤ꯫ ꯃꯗꯨꯗ ꯈꯣꯡꯅꯥꯡ ꯊꯥꯕꯅ ꯁꯥꯟꯇꯤꯗꯥꯁꯄꯨ ꯅꯨꯡꯁꯤꯕꯤꯗꯨꯅ ꯄꯨꯔꯨꯛ ꯁꯧꯕꯤ ꯏꯀꯣꯟꯗ ꯂꯨꯞꯅꯕ ꯈꯪꯍꯟꯈꯤ꯫ ꯄꯨꯔꯨꯛ ꯁꯧꯕꯤꯗ ꯏꯔꯨꯞꯄꯗꯒꯤ ꯁꯥꯟꯇꯤꯗꯥꯁꯀꯤ ꯂꯥꯏꯊꯨꯡ ꯄꯛꯄ ꯀꯣꯛꯈꯤ꯫ ꯋꯥꯡꯒꯣꯏꯗ ꯂꯩꯕ ꯁꯅꯥꯃꯍꯤ ꯈꯨꯕꯝ ꯊꯨꯒꯥꯏꯈꯤ ꯑꯃꯗꯤ ꯂꯥꯏꯒꯤ ꯁꯛꯇꯝ ꯈꯨꯗꯤꯡꯃꯛ ꯃꯣꯡꯕ ꯍꯟꯕ ꯍꯧꯖꯤꯛ ꯃꯍꯥꯕꯂꯤ ꯍꯥꯏꯔꯤꯕ ꯎꯃꯪꯒꯤ ꯍꯩꯕꯣꯡ ꯄꯥꯝꯕꯤꯒꯤ ꯃꯈꯣꯡꯗ ꯐꯨꯝꯖꯤꯟꯈꯤ꯫ ꯁꯅꯥꯃꯍꯤꯒꯤ ꯈꯨꯕꯝ ꯊꯨꯒꯥꯏꯕꯗꯤ ꯂꯩꯕꯥꯛꯀꯤ ꯑꯋꯥ ꯑꯅꯥ ꯑꯁꯤ ꯑꯅꯥ ꯇꯥꯒꯅꯤ ꯍꯥꯏꯕ ꯍꯤꯟꯗꯨ ꯔꯃꯥꯟꯗꯤ ꯌꯥꯅꯤꯡꯗꯦ ꯍꯥꯏꯕ ꯃꯥꯏꯆꯧ ꯈꯨꯗꯤꯡꯃꯛ ꯄꯥꯝꯍꯩꯕꯅ ꯍꯥꯠꯅꯕ ꯍꯣꯠꯅꯈꯤ꯫ ꯃꯥꯏꯆꯧ ꯂꯜꯍꯥꯟꯕꯕꯨ ꯍꯥꯠꯅꯕꯒꯤꯗꯃꯛ ꯎ ꯄꯥꯝꯕꯤꯗ ꯊꯧꯔꯤ ꯄꯨꯟꯈꯤꯕ ꯑꯗꯣ ꯈꯪꯍꯧꯗꯅ ꯈꯥꯛ ꯂꯥꯎꯕꯒ ꯂꯣꯏꯅꯅ ꯃꯩꯔꯤ ꯄꯥꯏꯔꯛꯇꯨꯅ ꯊꯧꯔꯤ ꯑꯗꯣ ꯃꯩꯅ ꯆꯥꯛꯈꯤ꯫ ꯃꯥꯏꯆꯧ ꯂꯜꯍꯥꯟꯕ ꯍꯥꯠꯄ ꯉꯝꯈꯤꯗꯦ꯫ ꯃꯇꯥꯡ ꯑꯗꯨꯗ ꯃꯥꯏꯆꯧ ꯇꯔꯦꯠ ꯄꯨꯝꯅꯃꯛ ꯄꯥꯝꯍꯩꯕꯒꯤ ꯂꯥꯏꯅꯤꯡ ꯂꯤꯆꯠ, ꯁꯅꯥꯃꯍꯤꯒꯤ ꯈꯨꯕꯝ ꯊꯨꯒꯥꯏꯕ, ꯃꯥꯏꯆꯧꯁꯤꯡꯗ ꯑꯋꯥꯕ ꯄꯤꯕ, ꯍꯥꯠꯅꯕ ꯍꯣꯠꯅꯕ, ꯐꯠꯇꯕ ꯊꯧꯔꯥꯡ ꯃꯌꯥꯝ ꯑꯁꯤꯗꯒꯤ ꯃꯈꯣꯏ ꯀꯪꯂꯥꯗ ꯂꯩꯕꯒꯤ ꯀꯔꯤꯁꯨ ꯀꯥꯟꯅꯗ꯭ꯔꯦ, ꯂꯩꯔꯔꯣꯏ, ꯅꯣꯡꯃꯥꯏꯖꯤꯡ ꯆꯤꯡꯗ ꯄꯨꯟꯅ ꯆꯠꯈꯤ꯫ ꯃꯩꯇꯩ ꯄꯨꯌꯥꯁꯤꯡ ꯄꯨꯝꯅꯃꯛ ꯀꯪꯂꯥ ꯎꯇ꯭ꯔꯥ ꯃꯃꯥꯡꯗ ꯎꯁꯤꯡ ꯁꯥꯗꯨꯅ ꯃꯩ ꯊꯥꯈꯤꯕꯒꯨꯝꯅ ꯃꯩꯇꯩꯁꯤꯡꯅ ꯑꯍꯜ ꯑꯣꯏꯅ ꯁꯤꯔꯕ ꯃꯇꯝꯗ ꯑꯁꯤꯕ ꯍꯛꯆꯥꯡ ꯑꯗꯣ ꯃꯩ ꯊꯥꯕꯒꯤ ꯆꯠꯅꯕꯤ ꯑꯃ ꯀꯪꯂꯩꯄꯥꯛꯇ ꯍꯧꯗꯣꯛꯈꯤ꯫ ꯃꯁꯤ ꯔꯃꯥꯟꯗꯤ ꯍꯤꯟꯗꯨꯒꯤ ꯆꯠꯅꯕꯤꯅꯤ꯫ ꯍꯤꯟꯗꯨꯒꯤ ꯆꯠꯅꯕꯤ ꯑꯗꯨ ꯄꯥꯝꯍꯩꯕꯅ ꯆꯠꯅꯕ ꯌꯥꯊꯪ ꯇꯧꯈꯤ꯫ ꯑꯁꯤꯕ ꯂꯩꯔꯣꯜ ꯆꯟꯈ꯭ꯔꯕꯁꯤꯡꯅ ꯁꯔꯨ ꯃꯆꯦꯠ ꯑꯃ ꯅꯤꯡꯊꯤ ꯇꯨꯔꯦꯜꯗ ꯅꯠꯇ꯭ꯔꯒ ꯒꯪꯒꯥ ꯇꯨꯔꯦꯜꯗ ꯊꯥꯗꯔꯒꯗꯤ ꯑꯔꯥꯟ ꯈꯨꯕꯝ ꯐꯪꯏ, ꯄꯨꯏꯟꯅ ꯆꯦꯜꯂꯤ, ꯅꯣꯏꯔꯣꯛꯇ ꯇꯥꯔꯝꯂꯒꯁꯨ ꯄꯨꯏꯟꯅ ꯑꯁꯦꯡꯕ ꯐꯪꯕ ꯉꯝꯃꯤ ꯍꯥꯏꯕ ꯌꯥꯊꯪ ꯇꯧꯈꯤ꯫ ꯃꯥꯏꯆꯧꯁꯤꯡꯒꯤ ꯃꯇꯝ ꯄꯨꯟꯁꯤ ꯂꯣꯏꯔꯕ ꯃꯇꯝ ꯂꯥꯛꯂꯕꯗ ꯃꯥꯏꯆꯧ ꯇꯔꯦꯠ ꯄꯨꯝꯅꯃꯛ ꯅꯣꯡꯃꯥꯏꯖꯤꯡ ꯆꯤꯡꯗ ꯆꯥꯛ ꯆꯥꯃꯤꯟꯅꯈꯤ꯫ ꯃꯗꯨꯒꯤ ꯃꯇꯨꯡꯗ ꯈꯣꯡꯅꯥꯡ ꯊꯥꯕꯅ ꯀꯪꯂꯥ ꯃꯅꯨꯡꯗ ꯅꯨꯡꯒꯣꯏꯕꯤ ꯃꯐꯝꯗ ꯆꯤꯡꯊ꯭ꯔꯥꯎ ꯄꯥꯝꯕꯤ ꯑꯣꯏꯅ ꯍꯧꯔꯒꯦ ꯑꯗꯨꯒ ꯅꯣꯡꯄꯣꯛ ꯃꯥꯏꯀꯩ ꯉꯥꯛꯂꯒꯦ ꯍꯥꯏꯔꯦ꯫ ꯒꯣꯅꯣꯛ ꯃꯩꯍꯧꯕꯅ ꯆꯛꯄꯤ ꯀꯥꯔꯣꯡꯒꯤ ꯄꯟꯀꯣꯏꯕꯨꯡ ꯍꯤꯗꯦꯟꯗ ꯈꯥ ꯃꯥꯏꯀꯩ ꯉꯥꯛꯂꯒꯦ ꯍꯥꯏꯔꯦ꯫ ꯃꯁꯤꯕꯨ ꯒꯣꯅꯣꯛ ꯍꯤꯗꯦꯜ ꯍꯥꯏꯅ ꯈꯪꯅꯩ꯫ ꯂꯥꯡꯒꯣꯜ ꯂꯨꯈꯣꯏꯅ ꯂꯥꯡꯒꯣꯜ ꯆꯤꯡꯒꯤ ꯅꯥꯄꯣꯝꯗ ꯂꯤ ꯄꯥꯝꯕꯤ ꯑꯣꯏꯅ ꯍꯧꯗꯨꯅ ꯑꯋꯥꯡ ꯃꯥꯏꯀꯩ ꯉꯥꯛꯂꯒꯦ꯫ ꯂꯜꯍꯥꯟꯕꯅ ꯃꯣꯏꯔꯥꯡ ꯃꯥꯏꯀꯩ ꯉꯥꯛꯇꯨꯅ ꯋꯥꯡꯉꯨ ꯄꯟꯀꯣꯏꯅꯨꯡꯗ ꯂꯩꯍꯥꯎ ꯂꯩ ꯄꯥꯝꯕꯤ ꯑꯣꯏꯅ ꯂꯩꯔꯒꯦ꯫ ꯇꯦꯞꯇꯤꯄꯥꯅ ꯅꯣꯡꯆꯨꯞ ꯃꯥꯏꯀꯩ ꯉꯥꯛꯇꯨꯅ ꯂꯝꯂꯦꯟ ꯃꯛꯂꯪꯒꯤ ꯂꯝꯌꯥꯏꯗ ꯍꯩꯕꯤ ꯎꯄꯥꯝꯕꯤ ꯑꯣꯏꯅ ꯂꯩꯔꯒꯦ꯫ ꯈꯥꯔꯝ ꯊꯥꯏꯗꯣꯏꯅ ꯅꯣꯡꯆꯨꯞ ꯃꯥꯏꯀꯩ ꯉꯥꯛꯇꯨꯅ ꯅꯣꯡꯆꯨꯞ ꯂꯥꯏ ꯃꯇꯣꯜ ꯆꯤꯡꯗ ꯂꯩꯔꯒꯦ꯫ ꯁꯃꯨꯔꯧ ꯆꯤꯒꯣꯡꯅ ꯍꯤꯌꯥꯡꯊꯥꯡ ꯍꯩꯀ꯭ꯔꯦꯡ ꯎꯄꯥꯝꯕꯤ ꯑꯣꯏꯅ ꯍꯧꯔꯒꯦ꯫ ꯈꯥ ꯃꯩꯔꯝꯕꯨ ꯉꯥꯛꯂꯒꯦ꯫ ꯃꯥꯏꯆꯧꯁꯤꯡꯅ ꯑꯁꯨꯝꯅ ꯑꯔꯣꯏꯕ ꯃꯇꯝꯗ ꯍꯥꯏꯅꯈꯤ꯫ ꯃꯗꯨꯒꯤ ꯃꯇꯨꯡꯗ ꯈꯣꯡꯅꯥꯡ ꯊꯥꯕ ꯃꯍꯥꯛꯀꯤ ꯍꯥꯟꯅꯒꯤ ꯑꯄꯣꯏ ꯃꯆꯥ ꯈꯨꯕꯝꯗ ꯑꯃꯨꯛ ꯍꯟꯈꯤ꯫ ꯁꯀꯥꯕꯗ 1794ꯒꯤ ꯏꯉꯥꯒꯤ 18ꯅꯤ ꯄꯥꯟꯕ ꯅꯣꯡꯃꯥꯏꯖꯤꯡ ꯅꯨꯃꯤꯠꯇ ꯂꯧꯔꯦꯝꯕꯝ ꯈꯣꯡꯅꯥꯡ ꯊꯥꯕ ꯊꯨꯞꯈꯤ꯫ ꯇꯥꯕꯤꯔꯤꯕꯁꯤꯡꯕꯨ ꯑꯃꯨꯛꯀ ꯍꯟꯅ ꯏꯀꯣꯛꯅꯅ ꯈꯨꯔꯨꯝꯖꯔꯤ꯫